ꯑꯗꯩ ꯏꯁꯧꯒ ꯂꯥꯡ ꯂꯥꯡ ꯇꯧꯕꯗꯣ ꯉꯁꯤꯗꯤ ꯂꯥꯡꯗ꯭ꯔꯕꯣ? ꯏꯃꯣꯏꯅꯨꯅ ꯏꯁꯧ ꯂꯥꯡꯒꯅꯨ꯫ ꯑꯁ, ꯍꯩꯅꯕ꯭ꯔꯣ ꯑꯗꯨꯗꯤ? ꯍꯩꯅꯩ꯫ ꯑꯩꯗꯤ ꯅꯁꯥ ꯏꯅꯨꯡ ꯅꯨꯡꯉꯥꯏꯔꯝꯗꯧ ꯃꯥꯟꯗꯦ꯫ ꯄꯣꯠꯁꯦ ꯂꯣꯏ ꯆꯥꯝ ꯂꯣꯏꯔꯕꯅꯤꯀꯣ ꯑꯩ꯫ ꯅꯉꯣꯟꯗ꯫ ꯕ꯭ꯂꯦꯁꯤꯗ ꯕꯣꯕꯣꯛꯅ ꯕꯣꯔ ꯄꯤꯗꯣꯏꯕ꯫ ꯑꯐꯕ ꯑꯣꯏꯔꯣ, ꯅꯨꯡꯉꯥꯏꯕ ꯑꯣꯏꯔꯣꯅ ꯕꯣꯔ ꯄꯤꯗꯣꯏꯕ꯫ ꯀꯩ ꯄꯣꯔꯛꯇꯣꯏꯅꯣ ꯑꯩꯗꯤ? ꯍꯥ? ꯀꯩ ꯄꯣꯔꯛꯇꯣꯏꯅꯣ? ꯅꯪꯒꯤ ꯀꯩ ꯄꯣꯔꯛꯀꯗꯣꯏꯅꯣ? ꯕꯣꯔ ꯄꯤꯔꯒ꯫ ꯕꯣꯔ ꯄꯤꯔꯒ? ꯃꯌꯥꯝ, ꯕ꯭ꯂꯦꯁꯤ ꯑꯩꯈꯣꯏꯅꯤꯁꯦ ꯏꯃꯣꯏꯅꯨꯒꯤ ꯂꯥꯏ ꯍꯦꯛꯄ ꯊꯣꯛꯂꯛꯏꯅꯦ꯫ ꯏꯃꯣꯏꯅꯨꯒꯤ ꯍꯣꯔꯦꯟ ꯂꯥꯏ ꯍꯦꯛꯐꯝꯗꯨ ꯌꯧꯔꯒ ꯅꯝꯃꯛꯀꯦꯀꯣ꯫ ꯕ꯭ꯂꯦꯁꯤ, ꯀꯥꯏ ꯆꯠꯂꯤꯅꯣ ꯑꯩꯈꯣꯏꯅꯤ? ꯂꯐꯨ ꯍꯦꯛꯄ꯫ ꯂꯐꯨ ꯍꯦꯛꯄ꯫ ꯇꯨ, ꯁꯤꯗ ꯂꯥ ꯃꯌꯥꯝ ꯄꯥꯜꯂꯦꯀꯣ꯫ ꯇꯨ, ꯁꯤꯗ ꯃꯃꯥ ꯂꯥ ꯍꯦꯛꯑꯦꯀꯣ꯫ ꯃꯃꯥꯁꯦ ꯂꯥꯏꯗ ꯀꯟꯅꯕ ꯂꯥ ꯍꯦꯛꯑꯦꯀꯣ꯫ ꯗꯣꯒꯤ ꯑꯆꯧꯕ ꯂꯥꯏ ꯀꯩꯅꯣ? ꯂꯥꯛꯆꯖꯅꯨ꯫ ꯈꯤꯇꯪꯗꯤ ꯍꯦꯛꯂꯛꯑꯦꯀꯣ꯫ ꯍꯣꯔꯦꯟ ꯂꯥꯏꯗ ꯀꯠꯅꯕ ꯍꯪꯒꯥꯝꯁꯦ ꯑꯃꯨꯛ ꯂꯦꯟꯊꯠꯂꯒꯦ꯫ ꯍꯜꯂꯣ ꯃꯌꯥꯝ, ꯒꯨꯗ ꯃꯣꯔꯅꯤꯡ꯫ ꯃꯃꯥꯁꯦ ꯏꯕꯦꯟ ꯏꯃꯣꯏꯅꯨꯗ ꯀꯠꯅꯕ ꯍꯪꯒꯥꯝ ꯏꯕꯦꯟ, ꯍꯦꯛꯀꯦ꯫ ꯃꯃꯥꯁꯨ ꯏꯕꯦꯟꯗ ꯀꯟꯅꯕ꯫ ꯉꯁꯤꯗꯤ ꯕ꯭ꯂꯦꯁꯤꯒꯤ ꯄꯄꯥ ꯂꯩꯇ꯭ꯔꯕꯅꯤꯅ ꯕ꯭ꯂꯦꯁꯤꯅ ꯑꯣꯏꯅ ꯀꯩꯅꯣ ꯄꯥꯏꯔꯦ꯫ ꯐꯣꯟ꯫ ꯂꯛꯀꯤꯀꯣ꯫ ꯇꯣ, ꯍꯪꯒꯥꯝ ꯍꯦꯛꯑꯦ꯫ ꯁꯤ ꯍꯣꯔꯦꯟ ꯏꯕꯦꯟꯗ ꯀꯠꯅꯕ꯫ ꯐꯖꯕ꯭ꯔꯥ? ꯐꯖꯩꯌꯦ꯫ ꯑꯍꯥꯟꯕ ꯀꯩꯅꯣ ꯇꯧꯕ ꯍꯪꯒꯥꯝꯗꯨꯅꯤ꯫ ꯆꯥꯎꯔꯦꯅꯦ꯫ ꯁꯤꯗ ꯂꯩꯔꯦ꯫ ꯌꯥꯔꯦ, ꯁꯤ ꯍꯣꯔꯦꯟ ꯄꯄꯥꯅ ꯍꯣꯔꯦꯟ ꯉꯥ ꯂꯩꯔꯛꯑꯅꯤ꯫ ꯑꯝꯇ ꯚꯤꯗꯤꯑꯣ ꯅꯝꯕ꯫ ꯋꯥꯎ, ꯌꯥꯝ ꯐꯖꯩꯌꯦ꯫ ꯌꯥꯔꯦ꯫ ꯌꯥꯏꯉꯪ ꯃꯅꯥꯎ ꯑꯝꯇ ꯇꯥꯟꯒꯦ ꯃꯌꯥꯝ, ꯍꯣꯔꯦꯟ ꯂꯥꯏ ꯀꯠꯅꯕ꯫ ꯀꯗꯥꯏ ꯇꯥꯟꯅ ꯇꯥꯕꯖꯥꯠꯅꯣ? ꯃꯃꯥꯁꯦ ꯌꯥꯏꯉꯪꯂꯥ ꯍꯦꯛꯏꯀꯣ꯫ ꯌꯥꯏꯉꯪꯒꯤ ꯃꯔꯨ ꯑꯝꯇ ꯍꯦꯛꯀꯦ꯫ ꯌꯥꯝꯕ ꯅꯠꯇꯦꯗ, ꯈꯔ ꯈꯔ ꯑꯩꯅ ꯁꯨꯝ ꯑꯩ ꯍꯤꯡꯒꯣꯜꯗ ꯍꯧꯕꯗꯣ ꯑꯗꯨ ꯁꯨꯝ ꯍꯦꯛꯄꯅꯤꯀꯣ ꯃꯌꯥꯝ꯫ ꯁꯤꯡꯁꯦ ꯀꯨꯞꯄꯗ ꯀꯩꯅꯣ ꯇꯧꯗ꯭ꯔꯦ꯫ ꯃꯌꯥꯝ, ꯉꯁꯤꯗꯤ ꯏꯃꯣꯏꯅꯨ ꯅꯨꯃꯤꯠꯀꯤ ꯑꯩꯈꯣꯏ ꯏꯃꯣꯏꯅꯨ ꯅꯨꯃꯤꯠꯅꯤꯅ ꯉꯥ ꯃꯆꯥ ꯑꯝꯇꯪ ꯌꯦꯡꯒꯦꯅ ꯂꯥꯛꯄꯅꯤ, ꯏꯃꯣꯏꯅꯨꯗ ꯀꯠꯅꯕ꯫ ꯄꯨꯛꯂꯥꯎꯕꯤ ꯌꯥꯎꯔꯗꯤ ꯄꯨꯛꯂꯥꯎꯕꯤ ꯂꯧꯒꯦ ꯈꯟꯕꯅꯤ, ꯄꯨꯛꯂꯥꯎꯕꯤ ꯌꯥꯎꯗꯕ ꯃꯥꯜꯂꯦ꯫ ꯄꯨꯛꯂꯥꯎꯕꯤ ꯌꯥꯎꯗꯕ꯭ꯔꯥ? ꯒꯣꯜꯗꯟ꯫ ꯁ꯭ꯇꯣꯞ꯫ ꯀꯗꯥꯏꯅꯣ ꯄꯨꯛꯂꯥꯎꯕꯤ ꯑꯍꯤꯡꯕ ꯌꯥꯎꯔꯦꯅ ꯑꯃ ꯍꯔꯥꯎꯔ ꯂꯣꯏꯔꯦ꯫ ꯀꯗꯥꯏꯅꯣ? ꯁꯤꯗ ꯌꯥꯎꯔꯦ ꯑꯗꯣ꯫ 1 किलो 600 ग्राम। 1 किलो 600, 450, 500 का हो गया, 500। भैया, ये क्या रेट दे रहे हो? 300 सर, गोल्डन, बड़ा वाला गोल्डन। 300, 480 रुपये का हो रहा है। ꯑꯠꯆꯥ, ꯂꯨꯄꯥ 300ꯅꯦ ꯑꯍꯤꯡꯕꯁꯤꯅ ꯄꯨꯛꯂꯥꯎꯕꯤꯗ꯫ हाँ, ये तोल के देखो, हाँ, तोल के देखो। ꯁꯦ, ꯑꯃꯗꯤ ꯍꯔꯥꯎ ꯑꯃ ꯂꯣꯏꯔꯦ꯫ 1 किलो 600 ग्राम। हाँ। भैया, काटना नहीं, ऐसे ही देना है। हाँ। ꯁꯤꯗꯁꯨ ꯉꯥꯀꯨꯞ ꯂꯩꯕꯒꯤ, ꯉꯥꯀꯨꯞꯇꯣ ꯄꯋꯥ ꯑꯃ ꯂꯨꯄꯥ 50ꯒꯤ ꯑꯃꯒ ꯂꯧꯔꯦ꯫ ꯈꯥꯖꯤꯡꯗꯤ ꯃꯊꯪ ꯂꯧꯔꯦ꯫ ꯑꯁꯤ ꯐꯖꯗꯦ꯫ ꯑꯁꯤ ꯄꯠꯂꯦ꯫ ꯇꯨ ꯃꯁꯛꯁꯦ ꯐ꯭ꯔꯦꯁ ꯑꯣꯏꯗꯦꯕ꯫ ꯑꯗꯨ ꯃꯊꯪꯗ ꯂꯧꯔꯁꯤ꯫ ꯉꯥꯁꯦ ꯉꯁꯤꯗꯤ ꯑꯆꯧ ꯑꯆꯧꯕ ꯂꯥꯛꯑꯦ꯫ ꯁꯤꯗꯒꯤ ꯁꯤꯡꯒꯔꯥꯁꯦ ꯐꯖꯅ ꯆꯥꯎꯔꯦ ꯁꯤꯒꯤꯁꯤꯗꯤ꯫ ꯀꯦꯖꯤ 4, 5, 5ꯃꯨꯛ ꯃꯌꯥꯗꯤ ꯇꯥꯗꯧ ꯃꯥꯜꯂꯦ꯫ ꯆꯠꯂꯁꯤꯔꯥ ꯑꯗꯨꯗꯤ? ꯑꯗꯨꯗꯤ ꯑꯩꯈꯣꯏ ꯉꯁꯤꯒꯤꯗꯤ ꯉꯥꯁꯦ ꯃꯅꯨꯡ ꯆꯪꯗꯕꯤꯗ ꯃꯄꯥꯟꯗꯒꯤ ꯂꯩꯔꯕꯅꯦ꯫ ꯁꯣꯔꯣꯛ ꯃꯄꯥꯟꯒꯤꯗꯁꯨ ꯃꯣꯏ ꯃꯤ ꯑꯅꯤ ꯐꯝꯕꯅꯦꯕ꯫ ꯃꯤ ꯑꯅꯤ ꯑꯣꯏꯔꯁꯨ ꯉꯥꯗꯤ ꯌꯥꯝ ꯃꯔꯥꯡ ꯀꯥꯏ ꯊꯝꯃꯦ꯫ ꯑꯗꯣ ꯉꯁꯤꯗꯤ ꯉꯥꯁꯨ ꯑꯍꯤꯡꯕ ꯐꯖ ꯐꯖꯕ ꯌꯥꯎꯍꯧꯔꯦ꯫ ꯑꯩꯈꯣꯏ ꯌꯥꯝ ꯆꯥꯎꯕ ꯀꯩꯅꯣꯗꯨꯗꯤ ꯀꯦꯖꯤ 1ꯒ ꯒ꯭ꯔꯥꯝ 150 ꯈꯛ ꯇꯥꯕꯗꯨ ꯈꯛꯇꯅꯦ ꯂꯧꯔꯛꯏꯁꯦ꯫ ꯀꯦꯖꯤ 1ꯒ ꯒ꯭ꯔꯥꯝ 600 ꯇꯥꯕꯗꯨ ꯁꯤꯂꯥꯅ ꯆꯥꯎꯃꯜꯂꯦ ꯊꯅꯝꯃꯁꯦꯅ꯫ ꯑꯗꯨꯗꯤ ꯂꯨꯄꯥ 500ꯃꯨꯛ ꯇꯥꯔꯛꯑꯅꯤ꯫ ꯃꯥꯅꯦ, ꯃꯥꯅꯦ꯫ ꯁꯦ INA market ꯃꯅꯤꯡꯒꯤ ꯁꯔꯨꯛꯇ ꯄꯥꯏꯔꯤꯕ ꯎꯆꯦꯛ ꯃꯌꯥꯝ ꯌꯦꯡꯉꯨ꯫ ꯀ꯭ꯋꯥꯛ ꯑꯣꯏꯔ ꯃꯥꯜꯂꯦ꯫ ꯑꯁ꯫ ꯁꯤꯗꯅ ꯂꯥꯏꯒꯤ ꯄꯣꯠ ꯆꯩ ꯀꯩꯀꯩ ꯀꯟꯅ ꯁꯦꯝꯃꯤꯀꯣ꯫ ꯁꯤꯂꯥꯁꯦ ꯊꯕꯛ ꯃꯩ ꯇꯥꯔꯒ ꯁꯤ ꯆꯤꯜꯂꯤ꯫ ꯑꯗꯣ ꯃꯥꯅ ꯆꯤꯟꯕꯁꯤ ꯎꯕꯗ ꯅꯨꯡꯉꯥꯏꯇ꯭ꯔꯦ꯫ ꯂꯩꯁꯦ ꯑꯩ ꯂꯦꯡꯕꯤꯔꯛꯑꯒꯦ꯫ ꯃꯩ ꯊꯥꯅꯕ ꯃꯊꯛꯇꯒꯤ ꯆꯩ ꯈꯔ ꯄꯨꯕꯤꯔꯛꯑꯦ꯫ ꯑꯗꯨꯒ ꯋꯥꯎ꯫ ꯁꯤꯗꯒꯤ ꯃꯥꯏꯔꯦꯟ ꯐꯖꯕꯁꯦ ꯁꯤ꯫ ꯄꯨꯊꯣꯔꯛꯀꯦ ꯑꯩ꯫ ꯑꯗꯨꯒ ꯏꯔꯦꯟꯖꯅ ꯅꯝꯃꯣꯕ꯫ ꯑꯩ ꯏꯁꯥꯒꯤ ꯄꯨꯊꯣꯔꯛꯀꯦ ꯇꯧꯔꯤꯁꯦ꯫ ꯁꯦꯝꯃꯒꯦ ꯇꯧꯅꯤ ꯑꯗꯨꯒ꯫ ꯍꯣꯏꯅꯦ, ꯄꯨꯊꯣꯔꯒꯁꯨ ꯅꯝꯅꯤꯅꯦ꯫ ꯁꯦꯝꯕ ꯁꯥꯕꯒꯤ ꯍꯣꯠꯅꯕꯗꯨꯁꯨ ꯅꯝꯒꯗꯧꯅꯤꯅꯦ꯫ ꯀꯣꯏꯆꯦꯟ ꯆꯦꯟꯕꯗꯣ ꯅꯪꯅ꯫ ꯑꯗꯩ ꯏꯁꯧꯒ ꯂꯥꯡ ꯂꯥꯡ ꯇꯧꯕꯗꯣ ꯉꯁꯤꯗꯤ ꯂꯥꯡꯗ꯭ꯔꯕꯣ? ꯏꯃꯣꯏꯅꯨꯅ ꯏꯁꯧ ꯂꯥꯡꯒꯅꯨ꯫ ꯑꯁ, ꯍꯩꯅꯕ꯭ꯔꯣ ꯑꯗꯨꯗꯤ? ꯍꯩꯅꯩ꯫ ꯑꯩꯗꯤ ꯉꯁꯥꯏ ꯏꯅꯨꯡ ꯅꯨꯡꯉꯥꯏꯔꯝꯗꯧ ꯃꯥꯟꯗꯦ꯫ ꯄꯣꯠꯁꯦ ꯂꯣꯏ ꯆꯥꯝ ꯂꯣꯏꯔꯕꯅꯤꯀꯣ ꯑꯩ꯫ ꯇꯈꯦꯜ ꯂꯩꯔꯣ? ꯍꯣꯏ, ꯇꯈꯦꯜ ꯂꯩ ꯃꯔꯨꯁꯦ ꯑꯩꯅ ꯍꯦꯛꯄꯒ꯫ ꯍꯩꯃꯥ, ꯁꯤꯔꯦ꯫ ꯈꯥꯃꯦꯟ ꯑꯁꯤꯟꯕꯁꯦ ꯂꯩꯔꯛꯏꯔꯥ? ꯂꯩꯔꯛꯏꯅꯦ꯫ ꯍꯣꯏꯅꯦ, ꯃꯁꯛꯁꯦ ꯑꯩꯈꯣꯏꯗꯤ ꯈꯥꯃꯦꯟ ꯑꯁꯤꯟ ꯄꯥꯟꯗꯕꯅꯤꯅ ꯍꯟꯗꯛꯇꯤ ꯂꯩꯔꯦ꯫ ꯑꯣ, ꯆꯣꯔꯐꯣꯟ ꯑꯗ ꯂꯩꯗꯣ ꯂꯥꯏꯒꯤ ꯇꯣꯉꯥꯟꯅ ꯈꯥꯏꯗꯣꯛꯈ꯭ꯔꯒ ꯊꯝꯃꯤꯔꯣ? ꯑꯣ, ꯍꯣꯏ, ꯁꯤꯗꯁꯨ ꯌꯥꯎꯔꯦꯕ ꯆꯣꯔꯐꯣꯟ꯫ ꯐꯅꯌꯥꯝ ꯄꯤꯕꯤꯔꯛꯏꯅꯦ ꯏꯆꯦꯅ꯫ ꯍꯪꯒꯥꯝ꯫ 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 ꯈꯔ ꯂꯩꯗꯣ ꯑꯝꯇ ꯂꯦꯡꯕꯤꯔꯣ꯫ ꯃꯥꯟꯅꯩꯌꯦꯕ꯫ ꯄꯄꯥ꯫ ꯀꯔꯤ? ꯑꯃꯅ ꯁꯤ ꯌꯥꯝ ꯆꯥꯎꯋꯦꯕ꯫ ꯀꯩꯅꯣ ꯆꯥꯎꯔꯤꯕꯣ? ꯑꯃ ꯆꯐꯨꯗꯣ꯫ ꯆꯐꯨꯗꯣ? ꯆꯐꯨ꯫ ꯁꯤ ꯌꯦꯡꯉꯣ, ꯁꯤꯅꯦ ꯆꯞ ꯃꯥꯟꯅꯕ꯫ ꯃꯃꯥꯅ ꯁꯤ ꯀꯩꯁꯦ ꯇꯨ ꯁꯤ ꯌꯥꯝ ꯆꯥꯎꯋꯦꯕ꯫ ꯑꯣ, ꯑꯣ, ꯑꯆꯧꯕ ꯑꯃ ꯂꯩꯕꯗꯨꯔꯣ ꯍꯥꯏꯁꯦ? ꯂꯐꯨ꯫ ꯆꯐꯨ꯫ ꯆꯐꯨ꯫ ꯁꯤ ꯃꯃꯥꯅ ꯁꯤ ꯂꯥꯏꯗ ꯆꯤꯡꯉꯤꯁꯦ꯫ ꯃꯀꯣꯛꯇꯣ꯫ ꯂꯐꯣꯏꯁꯦ ꯐꯖꯕꯅꯦ ꯉꯁꯤꯒꯤ꯫ ꯌꯥꯝ ꯐꯖꯩ, ꯂꯐꯣꯏꯁꯦ ꯃꯁꯛ ꯐꯖꯩꯌꯦ꯫ ꯍꯥꯏꯗꯤ ꯑꯩꯅ ꯑꯍꯥꯟꯕ ꯑꯩ, ꯍꯥꯏꯗꯤ ꯑꯪꯀꯜꯒꯤ ꯃꯅꯥꯛꯇ ꯂꯩꯕ ꯆꯠꯂꯨꯕꯩꯗꯣ꯫ ꯂꯩꯕ ꯆꯪꯕꯩꯗꯣ ꯑꯁꯤ ꯂꯐꯣꯏꯁꯦ ꯍꯥꯟꯅ ꯎꯔꯛꯑꯦ꯫ ꯑꯗꯨꯒ ꯑꯩꯅ ꯇꯥꯛ ꯂꯥꯎ ꯄꯥꯏꯕꯗ ꯑꯩꯅ ꯆꯪ ꯇꯥꯕ꯭ꯔꯥ ꯌꯦꯡꯒꯦ ꯉꯁꯤꯗꯤꯅ ꯌꯦꯡꯉꯦ꯫ ꯆꯪꯁꯨ ꯇꯥ ꯂꯩꯔꯝꯃꯦ꯫ ꯌꯥꯝꯅ ꯗꯥꯎ ꯌꯥꯔꯦ ꯍꯥꯏꯗꯤ ꯉꯁꯤꯁꯦ꯫ ꯈꯨꯠꯅ ꯑꯍꯥꯟꯕ ꯄꯥꯏꯔꯨꯕ ꯑꯣꯏ꯫ ꯂꯐꯣꯏꯁꯨ ꯃꯁꯛ ꯌꯥꯝ ꯐꯖꯩ꯫ ꯍꯥꯏꯗꯤ ꯃꯣꯏꯗꯤ ꯃꯌꯥꯡꯒꯤ ꯁꯤꯗ ꯆꯪꯁꯤꯒ ꯀꯔꯤꯝ ꯗꯔꯀꯥꯔ ꯂꯩꯄꯣꯟꯇꯦꯗꯣ꯫ ꯑꯗꯨꯅ ꯃꯣꯏꯗꯤ ꯐꯖꯕꯗ ꯑꯣꯏꯅ ꯀꯩꯅꯣ ꯇꯧꯔꯒ ꯃꯁꯤꯡꯗ ꯌꯣꯟꯕꯤꯅꯦꯕ꯫ ꯑꯗ ꯏꯁꯣꯔꯒꯤ ꯅꯨꯃꯤꯠ ꯑꯣꯏꯕꯒꯤ ꯌꯥꯝ ꯆꯥꯟꯅꯅ ꯆꯪ ꯇꯥꯔꯦ꯫ ꯑꯩꯒꯤ ꯄꯣꯠꯁꯦ ꯉꯁꯤ ꯌꯥꯝ ꯌꯥꯝꯃꯦꯕꯀꯣ꯫ ꯀꯣꯝꯄꯥꯛꯇ ꯑꯣꯏꯅ ꯍꯥꯞꯄꯒꯦ꯫ ꯍꯥꯞꯄꯣ, ꯇꯣꯉꯥꯟ ꯇꯣꯉꯥꯟꯅ ꯇꯧ꯫ ꯁꯨꯃꯥꯏꯅ ꯇꯧꯔꯒꯦꯕꯀꯣ꯫ ꯍꯪꯒꯥꯝꯁꯤ ꯐꯖꯔꯦ ꯃꯌꯥꯝ꯫ ꯅꯛꯁꯜꯂꯒ ꯀꯥꯞꯄꯛꯈꯤ, ꯌꯥꯝ ꯆꯥꯎꯔꯝꯅꯤ ꯄꯦꯔꯦꯁꯦ, ꯌꯥꯝ ꯐꯖꯕꯅꯤ ꯁꯤ ꯍꯪꯒꯥꯝꯁꯦ꯫ ꯄꯦꯔꯦꯁꯦ ꯌꯥꯝ ꯆꯥꯎꯋꯦꯕ꯫ ꯁꯤ ꯈ꯭ꯋꯥꯏ ꯆꯥꯎꯕ, ꯈ꯭ꯋꯥꯏ ꯐꯖꯕꯁꯦ ꯄꯦꯔꯦꯁꯨ ꯈꯔ ꯂꯥꯛꯑꯦꯕꯀꯣ꯫ ꯑꯗ ꯁꯤꯂꯥꯅ ꯅꯍꯥꯟꯈꯩ ꯍꯦꯛꯇꯣꯛꯑꯔꯣꯏꯁꯦ, ꯂꯥꯏꯒꯤ ꯀꯠꯂꯁꯤ ꯏꯃꯣꯏꯅꯨꯒꯤꯅ꯫ ꯐꯥꯔꯁꯀꯤ ꯂꯣꯠꯂꯒ ꯃꯃꯥꯡ ꯆꯍꯤꯗ ꯏꯃꯣꯏꯅꯨꯒꯤ ꯀꯩꯅꯣ ꯀꯠꯁꯦꯅ ꯑꯩꯈꯣꯏꯒꯤ ꯀꯔꯤꯑꯕ, ꯅꯤꯡꯁꯤꯡꯕ꯭ꯔꯥ? ꯍꯋꯥꯏ ꯊꯔꯥꯛꯇꯣ ꯑꯍꯥꯟꯕ ꯄꯥꯟꯕ ꯃꯀꯨ ꯆꯥꯕꯤ ꯊꯝꯃꯒ ꯌꯣꯡꯅ ꯂꯣꯏ ꯆꯥꯊꯣꯛꯈꯤꯕꯗꯣ꯫ ꯍꯟꯗꯛꯇꯤ ꯑꯗꯨꯅ ꯍꯋꯥꯏ ꯊꯔꯥꯛꯁꯦ ꯀꯩꯅꯣ ꯑꯣꯏꯅ ꯄꯥꯟꯗ꯭ꯔꯤꯕꯀꯣ, ꯑꯗꯣ ꯄꯥꯜꯂꯗꯤ ꯌꯣꯡꯅ ꯆꯥꯊꯣꯛꯑꯦꯅ ꯃꯇꯣꯟꯒꯤ ꯑꯣꯏꯅ ꯊꯝꯃꯦ꯫ ꯃꯌꯥꯝ ꯍꯩꯕꯗꯤ ꯅꯠꯇꯦ, ꯑꯗꯣ ꯀꯠꯅꯤꯡꯕꯒꯤꯀꯣ꯫ ꯑꯩꯈꯣꯏꯒꯤ ꯁꯤꯗ ꯄꯥꯟꯕꯁꯤꯡꯁꯦ ꯈꯔ ꯈꯔ꯫ ꯃꯥꯅꯤ꯫ ꯂꯥꯏꯒꯤ ꯑꯁ, ꯊꯃꯣꯏꯅꯕꯨ ꯁꯦꯡꯅ ꯀꯠꯅꯤꯡꯉꯗꯤ ꯂꯣꯏ ꯐ ꯄꯣꯠꯅꯤꯁꯦ꯫ ꯌꯥꯝꯅ ꯍꯩ ꯀꯩꯅꯣ ꯇꯧꯕ ꯈꯣꯠꯄ ꯍꯥꯏꯗꯣ, ꯊꯃꯣꯏꯕꯨ ꯁꯦꯡꯗ꯭ꯔꯗꯤ ꯃꯌꯥꯝ ꯃꯃꯥꯡꯗ ꯐꯖꯕ ꯍꯥꯏꯗꯣ ꯀꯩꯁꯨ ꯌꯥꯄꯣꯟꯇꯦ꯫ ꯂꯥꯏꯒꯤ ꯍꯦꯛ ꯇꯧꯔꯛꯄꯁꯦ ꯈꯤꯇꯪꯗ ꯑꯣꯏꯔꯁꯨ ꯍꯦꯛꯇ ꯀꯠꯅꯤꯡꯕꯒꯤ ꯑꯩꯗꯤ ꯋꯥꯈꯜꯁꯦ ꯊꯥꯏꯅ ꯂꯩꯁꯥꯔꯤꯉꯩꯗꯩꯅꯦ ꯑꯩ꯫ ꯃꯔꯣꯏ ꯅꯄꯥꯛꯄꯤ ꯅꯥꯀꯨꯞꯄꯤ ꯈꯔ ꯈꯔ ꯂꯣꯏꯅ ꯅꯄꯥꯛꯄꯤꯁꯨ ꯃꯌꯥꯝ ꯍꯧꯖꯤꯛ ꯐꯖꯔꯛꯑꯕꯅꯦ ꯈꯔ꯫ ꯇꯨ, ꯐꯅꯌꯥꯝ ꯁꯥꯡꯉꯛꯑꯦ ꯅꯄꯥꯛꯄꯤ꯫ ꯅꯄꯥꯛꯄꯤ ꯆꯥꯅꯤꯡꯉꯦ꯫ ꯅꯥꯀꯨꯞꯄꯤꯁꯨ ꯌꯥꯎꯕ꯭ꯔꯣ ꯃꯔꯛꯇꯨꯗ? ꯆꯥꯅꯤꯡꯉꯦ꯫ ꯑꯆꯧꯕꯁꯨ ꯍꯥꯞ ꯊꯝꯃꯛꯀꯦ ꯑꯩ꯫ ꯑꯣ, ꯑꯣ꯫ ꯀꯩꯅꯣ ꯐꯩꯖꯥꯔꯣ ꯁꯤ ꯌꯥꯎꯔꯤꯁꯤꯕꯣ? ꯃꯥꯅꯦ, ꯏꯆꯦ ꯃꯦꯝꯕꯤꯅ ꯐꯩꯖꯥꯁꯨ꯫ ꯐꯩꯖꯥꯁꯨ ꯄꯤꯔꯛꯄ꯭ꯔꯣ? ꯑꯁ, ꯅꯨꯡꯕꯨ ꯅꯨꯡꯁꯤꯌꯦ ꯐꯩꯖꯥꯁꯤ ꯎꯕꯗ꯫ ꯑꯩꯗꯤ ꯉꯁꯥꯏꯒꯤ ꯁꯨꯡ ꯎꯕꯨ ꯎꯗꯦ꯫ ꯑꯩꯅ ꯁꯤ ꯀꯠꯅꯤꯡꯕꯒꯤꯅꯦ ꯍꯥꯞꯄꯕꯅꯦ꯫ ꯑꯣ, ꯀꯠꯅꯤꯡ ꯀꯩꯁꯨ ꯀꯥꯏꯗꯦ, ꯀꯩꯗꯧꯔꯒꯦ ꯂꯥꯏꯗꯤ ꯀꯠꯅꯤꯡꯉꯤ꯫ ꯑꯗꯨꯝ ꯌꯨꯡꯅ ꯑꯗꯨꯃꯥꯏꯅ ꯊꯥꯗꯔꯣ꯫ ꯐꯤꯔꯥꯟ ꯀꯠꯄꯗꯧꯅ ꯀꯩꯅꯣ ꯌꯨꯡꯉ ꯊꯝꯒꯦ ꯍꯥꯏꯔꯣ? ꯃꯌꯥꯝ ꯇꯈꯦꯜ ꯂꯩꯅꯦ꯫ ꯆꯦꯡ ꯑꯅꯤꯒ ꯀꯠꯂꯤ ꯀꯩꯒꯤꯅꯣ? ꯃꯊꯛꯇꯁꯨ ꯀꯠꯂꯤ? ꯆꯦꯡꯐꯨꯗ ꯍꯥꯞꯄꯅꯦ, ꯆꯦꯡꯐꯨ ꯁꯛꯄꯅꯦ꯫ ꯃꯊꯛꯀꯤ ꯆꯐꯨꯁꯦ ꯆꯦꯡꯐꯨ ꯁꯛꯑꯒ ꯑꯩꯅ ꯊꯝꯕꯅꯦꯕ ꯂꯥꯏꯒꯤꯗ ꯑꯗꯨꯝ꯫ ꯑꯗꯣ ꯇꯣꯉꯥꯟꯅ ꯑꯃꯁꯨ ꯑꯗꯨꯃꯥꯏꯅ ꯀꯠꯅꯕ꯭ꯔꯕ? ꯁꯤꯅ꯫ ꯉꯁꯤ ꯀꯔꯤ ꯂꯥꯏꯅꯣ ꯑꯩꯈꯣꯏ ꯈꯣꯏꯔꯝꯗꯣꯏꯁꯦ? ꯏꯕꯦꯟꯗꯧ ꯏꯃꯣꯏꯅꯨ꯫ ꯕꯣꯕꯣꯛ ꯏꯃꯣꯏꯅꯨ꯫ ꯕꯣꯕꯣꯛ ꯏꯃꯣꯏꯅꯨ꯫ ꯑꯗꯨꯅ ꯏꯁꯝ ꯁꯝꯃꯤ꯫ ꯏꯕꯦꯟꯗꯧ ꯍꯥꯏꯌꯣ꯫ ꯅꯦ, ꯕꯣꯕꯣꯛ ꯈꯪꯉꯦ꯫ ꯕꯣꯕꯣꯛꯇꯣ ꯏꯕꯦꯟꯗꯧ ꯀꯧꯋꯦ꯫ ꯏꯕꯦꯟꯗꯧ ꯑꯝꯇ ꯍꯥꯏꯔꯣ, ꯍꯩꯕ꯭ꯔꯥ ꯌꯦꯡꯒꯦ꯫ ꯏꯕꯦꯟꯗꯧ꯫ ꯏꯕꯦꯟ ꯍꯥꯏꯕꯅꯦ ꯃꯥꯗꯤ, ꯃꯥꯗꯤ ꯏꯕꯦꯟꯗꯧ ꯍꯥꯏꯔꯁꯨ ꯏꯕꯦꯟ ꯅꯪ ꯉꯁꯥꯏꯗꯒꯤ꯫ ꯏꯕꯦꯟ ꯏꯃꯣꯏꯅꯨ ꯍꯥꯏꯔꯣ, ꯍꯩꯇ꯭ꯔꯒꯅ ꯍꯥꯏꯕ꯫ ꯏꯕꯦꯟ ꯏꯃꯣꯏꯅꯨ꯫ ꯏꯃꯣꯏꯅꯨ꯫ ꯃꯥꯁꯦ ꯍꯥꯏꯕꯁꯦ ꯃꯔꯩꯁꯦ ꯈꯔ ꯊꯥꯔꯤ꯫ ꯏꯕꯦꯟꯗꯧ꯫ ꯏꯕꯦꯟꯗꯧ꯫ ꯏꯕꯦꯟꯗꯧ ꯏꯃꯣꯏꯅꯨ꯫ ꯑꯩ ꯊꯣꯛꯄꯅ ꯍꯥꯏꯔꯦꯗ꯫ ꯏꯃꯣꯏꯅꯨ꯫ ꯏꯃꯣꯏꯅꯨ꯫ ꯅꯌꯥꯗꯨ ꯆꯤꯛꯁꯜꯂ ꯉꯥꯡꯒꯅꯨ ꯋꯥ ꯉꯥꯡꯕꯗ꯫ ꯏꯃꯣꯏꯅꯨ꯫ ꯑꯦꯁ, ꯌꯥꯗꯨ ꯀꯥꯊꯣꯛꯎ꯫ ꯏꯃꯣꯏꯅꯨ꯫ ꯏꯃꯣꯏꯅꯨ꯫ ꯃꯌꯥꯗꯨ ꯆꯤꯛꯁꯜꯂꯒ ꯏꯃꯣꯏꯅꯨ ꯍꯥꯏꯕ ꯌꯥꯗꯦ꯫ ꯏꯕꯦꯟꯗꯧ ꯏꯃꯣꯏꯅꯨ꯫ ꯏꯃꯣꯏꯅꯨ, ꯏꯃꯣꯏꯅꯨ꯫ ꯑꯩꯕꯨ ꯏꯃꯣꯏꯅꯨ꯫ ꯃꯥꯒꯣꯟ ꯇꯥ ꯇꯥ ꯑꯩ ꯉꯥꯎꯁꯤꯜꯂꯦ꯫ ꯏꯃꯣꯏꯅꯨ꯫ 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 ꯕꯣꯕꯣꯛ ꯏꯃꯣꯏꯅꯨ꯫ ꯍꯣꯏ, ꯑꯗꯨꯃꯥꯏꯅ ꯆꯨꯝꯅ ꯉꯥꯡꯉꯣ꯫ ꯌꯥ ꯆꯤꯛꯁꯜꯂ ꯆꯤꯛꯁꯜꯂ ꯉꯥꯡꯒꯅꯨ ꯍꯥꯏꯕ꯫ ꯕꯣꯕꯣꯛ ꯏꯃꯣꯏꯅꯨ꯫ ꯍꯣꯏ, ꯍꯣꯏ꯫ ꯆꯤꯜꯂꯦ꯫ ꯂꯣꯏꯁꯤꯜꯂꯛꯑꯦ ꯂꯥꯏꯒꯤ ꯁꯦꯝꯖꯤꯟꯕ꯫ ꯐꯔꯦ꯫ ꯈ꯭ꯋꯥꯏꯗꯒꯤ ꯃꯔꯨ ꯑꯣꯏꯕ ꯑꯃ ꯋꯥꯠꯂꯤꯀꯣ꯫ ꯄꯩꯁꯥ, ꯄꯩꯁꯥ, ꯄꯩꯁꯥ ꯍꯥꯞꯄꯤ꯫ ꯅꯪꯕꯨ ꯈꯪꯗꯕ꯭ꯔꯥ? ꯄꯩꯁꯥ ꯍꯥꯞꯄꯤ꯫ ꯄꯩꯁꯥ꯫ ꯄꯩꯁꯥ ꯄꯤ, ꯄꯩꯁꯥ ꯄꯤ꯫ ꯑꯧ, ꯁꯤꯗꯗꯤ ꯅꯪꯅ ꯃꯌꯥꯝ ꯍꯧꯖꯤꯛ ꯂꯧꯔꯛꯄ ꯄꯨꯛꯂꯥꯎꯕꯤꯗꯨꯅꯤ꯫ ꯉꯥꯁꯦ ꯉꯧꯔꯣꯛ ꯉꯧꯕ ꯀꯠꯅꯗꯥꯏꯅꯦ? ꯄꯨꯛꯂꯥꯎꯕꯤ ꯀꯠꯂꯁꯨ ꯌꯥꯏ, ꯂꯣꯏ ꯀꯠꯄꯦ꯫ ꯑꯗꯣ ꯑꯌꯥꯝꯕꯅꯗꯤ ꯉꯥ ꯑꯉꯧꯕ ꯍꯥꯏꯅꯗꯥꯏꯅꯦ, ꯏꯃꯣꯏꯅꯨꯁꯦ? ꯄꯨꯛꯂꯥꯎꯕꯤꯁꯨ ꯂꯣꯏ ꯀꯠꯅꯩ ꯀꯩꯅꯣ꯫ ꯑꯩꯈꯣꯏꯗꯤ ꯉꯥꯁꯦ ꯌꯦꯜꯂꯣ ꯑꯣꯏꯅ ꯇꯥꯔꯦ ꯃꯌꯥꯝ꯫ ꯉꯧꯔꯣꯛ ꯉꯧꯕꯗꯤ ꯑꯣꯏ, ꯉꯧꯔꯣꯛ ꯉꯧꯕꯁꯤ ꯃꯅꯥꯛꯇ ꯌꯥꯎꯔꯦ ꯃꯆꯥꯁꯦ꯫ ꯁꯤꯅ ꯉꯧꯔꯣꯛ ꯉꯧꯕ ꯉꯥ꯫ ꯑꯗꯨꯒ ꯁꯤꯅ ꯈꯔ ꯌꯦꯜꯂꯣ ꯆꯪꯉꯦ꯫ ꯃꯌꯥ ꯀꯥꯊꯣꯛꯑꯒ ꯂꯩꯒꯦ꯫ ꯌꯦꯡꯉꯣ, ꯃꯌꯥ ꯀꯥꯊꯣꯛꯏꯅ ꯃꯥꯒꯤ ꯁꯨꯃꯥꯏꯅ, ꯁꯨꯃꯥꯏꯅ ꯇꯧꯔꯤꯅꯦ ꯑꯗꯨꯝꯅ꯫ ꯌꯦꯡꯉꯨꯀꯣ꯫ ꯇꯧꯔꯛꯀꯅꯤꯀꯣ꯫ ꯑꯍꯤꯡꯕ ꯑꯣꯏꯕꯅꯤ꯫ ꯆꯥꯔꯦ꯫ ꯀꯃꯥꯏꯅ ꯇꯧꯔꯤꯅꯣ? ꯅꯪꯗꯤ ꯐꯅꯦꯛꯀ ꯁꯦꯠꯂꯣꯏꯗ꯭ꯔꯣ ꯂꯥꯏ ꯈꯣꯏꯔꯝꯕꯒꯤ? ꯅꯪꯅ ꯐꯅꯦꯛ, ꯅꯪ ꯈꯨꯗꯩ ꯁꯦꯠꯇꯔꯤ꯫ ꯑꯩ ꯈꯨꯗꯩ ꯁꯦꯠꯇꯣꯏꯅꯦ ꯂꯥꯏ ꯈꯣꯏꯔꯝꯃꯝꯗꯥꯏꯗ꯫ ꯍꯧꯖꯤꯛꯇꯤ ꯋꯥꯠꯂꯤ, ꯃꯃꯥꯅ ꯁꯦꯝꯕ ꯂꯣꯏꯗ꯭ꯔꯤꯅ ꯁꯦꯠꯇ꯭ꯔꯤꯅꯦ꯫ ꯑꯩꯁꯨ ꯁꯦꯠꯇ꯭ꯔꯤꯅꯦ꯫ ꯃꯃꯥ ꯂꯣꯏꯗꯕꯒꯤ꯫ ꯑꯁ, ꯃꯌꯥꯝ ꯉꯁꯤꯗꯤ ꯈꯨꯏꯪ ꯑꯃꯅꯤꯍꯦ꯫ ꯁꯤꯗꯅ ꯃꯩꯐꯨ ꯂꯩꯔꯦ꯫ ꯋꯥꯎ꯫ ꯊꯣꯏꯊꯣꯏꯗꯤ ꯅꯍꯥꯟ ꯅꯦꯅꯦꯅ ꯄꯤꯔꯛꯄ ꯐꯨꯔꯤꯠꯀꯥꯇꯨ ꯂꯣꯏ ꯁꯪꯒꯥꯔꯦꯅ ꯅꯦꯅꯦ ꯑꯅꯨꯅ ꯄꯤꯔꯛꯄꯗꯣ꯫ ꯌꯥꯝ ꯐꯖꯩꯅꯦ ꯅꯦꯅꯦ ꯑꯅꯨꯅ ꯄꯤꯔꯛꯄ ꯐꯨꯔꯤꯠꯁꯦ꯫ ꯅꯝꯃꯣ, ꯅꯝꯃꯣ꯫ ꯐꯖꯔꯦꯍꯦ꯫ ꯀꯩꯅꯣ, ꯆꯪꯒꯣꯟ ꯊꯤꯟꯕꯗ ꯁꯤ ꯌꯥꯎꯗꯗꯤ ꯐꯠꯇꯦꯌꯦ꯫ ꯃꯃꯤꯡꯒꯤ ꯑꯣꯏꯅ꯫ ꯀꯔꯤ? ꯕꯨꯕꯣꯛ ꯏꯃꯣꯏꯅꯨ꯫ ꯏꯕꯦꯟ ꯇꯧ, ꯏꯕꯦꯟ꯫ ꯏꯕꯦꯟ꯫ ꯏꯃꯣꯏꯅꯨ꯫ ꯏꯕꯦꯟ ꯏꯃꯣꯏꯅꯨ꯫ ꯈꯨꯔꯨꯝꯖꯔꯤ꯫ ꯈꯨꯔꯨꯝꯖꯔꯤ꯫ ꯌꯥꯏꯐ ꯅꯨꯡꯉꯥꯏꯕ ꯄꯤꯕꯤꯌꯨ꯫ ꯁꯤꯅ ꯌꯦꯛꯁꯕꯤ ꯃꯈꯣꯡ ꯑꯍꯨꯝꯒꯤ ꯗꯤꯌꯥ ꯃꯌꯥꯝ꯫ ꯑꯅꯥ ꯑꯌꯦꯛ ꯌꯥꯎꯖꯔꯣꯏ꯫ ꯑꯅꯥ ꯑꯌꯦꯛ ꯌꯥꯎꯖꯔꯣꯏ꯫ ꯅꯥꯗ ꯌꯦꯛꯇꯅ ꯅꯨꯡꯉꯥꯏꯅ ꯂꯩꯖꯒꯦ꯫ ꯂꯩ ꯐꯖꯕꯗ꯫ ꯌꯥꯏꯐꯕ ꯑꯣꯏꯖꯒꯦ꯫ ꯂꯩ ꯐꯅ ꯑꯣꯏꯖꯒꯦ꯫ ꯑꯅꯥ ꯑꯌꯦꯛ ꯌꯥꯎꯖꯔꯣꯏ꯫ ꯑꯅꯥ ꯑꯌꯦꯛꯇ ꯌꯥꯎꯖꯔꯣꯏ꯫ ꯋꯥꯠꯇ ꯄꯥꯗꯅ ꯂꯩꯖꯒꯦ꯫ ꯋꯥꯠꯇ ꯄꯥꯗꯕ ꯂꯩꯖꯒꯦ꯫ ꯋꯥꯠꯇ ꯄꯥꯗꯅ꯫ ꯋꯥꯠꯇ ꯄꯥꯗꯕ ꯂꯩꯖꯒꯦ꯫ ꯋꯥꯠꯇ ꯄꯥꯗꯅ ꯍꯥꯏꯕ꯫ ꯋꯥꯠꯇ ꯄꯥꯅꯕ ꯂꯩꯖꯒꯦ꯫ ꯑꯋꯥꯠꯄ ꯂꯩꯖꯔꯣꯏꯒꯦ꯫ ꯑꯋꯥꯠꯇ ꯂꯩꯖꯔꯣꯏꯒꯦ꯫ ꯅꯁꯨꯗ꯫ ꯅꯁꯨꯗ ꯑꯝꯇ ꯂꯩꯖꯔꯣꯏ꯫ ꯅꯁꯨꯗ ꯕꯣꯔ ꯄꯤꯕꯤꯌꯨ꯫ ꯄꯤꯕꯤꯒꯦ꯫ ꯅꯠꯇꯦ, ꯅꯁꯨꯗ ꯕꯣꯔ ꯄꯤꯕꯤꯌꯨ ꯍꯥꯏꯌꯣ꯫ ꯅꯁꯨꯅ ꯈꯣꯏꯔꯝꯖꯔꯤ ꯍꯥꯏꯔꯣ꯫ ꯃꯁꯨꯗ ꯈꯣꯏꯔꯝꯖꯔꯤ꯫ ꯅꯁꯨꯅ꯫ ꯃꯁꯨꯅ꯫ ꯈꯨꯔꯨꯝꯖꯔꯤ꯫ ꯈꯨꯔꯨꯝꯖꯔꯤ꯫ ꯃꯁꯨꯅ ꯕꯣꯔ ꯄꯤꯕꯤꯌꯣ꯫ ꯃꯁꯨꯗ, ꯅꯪꯁꯦ ꯃꯁꯨꯅꯦꯕ, ꯈꯪꯉꯕ? ꯕꯣꯕꯣꯛꯅ ꯑꯩꯉꯣꯟꯗ ꯕꯣꯔ ꯄꯤꯕꯤꯌꯣ ꯍꯥꯏꯕ꯫ ꯑꯩꯉꯣꯟꯗ? ꯅꯉꯣꯟꯗ꯫ ꯕ꯭ꯂꯦꯁꯤꯗ꯫ ꯕ꯭ꯂꯦꯁꯤꯗ ꯕꯣꯕꯣꯛꯅ ꯕꯣꯔ ꯄꯤꯗꯣꯏꯕ꯫ ꯑꯐꯕ ꯑꯣꯏꯔꯣ, ꯅꯨꯡꯉꯥꯏꯕ ꯑꯣꯏꯔꯣꯅ ꯕꯣꯔ ꯄꯤꯗꯣꯏꯕ꯫ ꯀꯩ ꯄꯣꯔꯛꯇꯣꯏꯅꯣ ꯑꯩꯗꯤ? ꯍꯥ? ꯀꯩ ꯄꯣꯔꯛꯇꯣꯏꯅꯣ? ꯅꯪꯒꯤ ꯀꯩ ꯄꯣꯔꯛꯀꯗꯣꯏꯅꯣ? ꯕꯣꯔ ꯄꯤꯔꯒ꯫ ꯕꯣꯔ ꯄꯤꯔꯒ? ꯑꯩꯃ ꯅꯨꯡꯉꯥꯏꯕ ꯑꯣꯏꯔꯣꯅ ꯄꯤꯔꯛꯀꯗꯣꯏꯅꯦ꯫ ꯑꯁꯣꯝꯗꯒꯤ ꯑꯩꯈꯣꯏ ꯑꯍꯨꯝ ꯈꯣꯏꯔꯝꯃꯤꯟꯅꯔꯁꯦ꯫ ꯍꯣꯏ, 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 ꯍꯣꯏ꯫ ꯗꯤꯟ ꯗꯥꯡ ꯗꯥꯡ꯫ ꯑꯩ ꯁꯃꯤꯟ ꯇꯧꯒꯦ꯫ ꯑꯣ, ꯑꯣꯀꯦ, ꯑꯣꯀꯦ꯫ ꯇ꯭ꯔꯪ, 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 ꯗꯤꯟ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯅꯒ, ꯗꯤꯟ, ꯅꯒ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯅꯒ, ꯗꯤꯟ, ꯅꯒ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯅꯒ, ꯗꯤꯟ, ꯅꯒ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯅꯒ, ꯗꯤꯟ, ꯅꯒ, ꯗꯤꯟ, ꯗꯥꯡ, ꯗꯥꯡ, ꯗꯤꯟ, ꯗꯥꯡ, ꯗꯥꯡ, ꯗꯤꯟ, ꯗꯥꯡ, ꯗꯥꯡ, ꯇꯛꯔ, ꯇꯛꯔ, ꯗꯤꯟ꯫ ꯃꯌꯥꯝ ꯉꯥ ꯁꯦꯝꯕ ꯂꯣꯏꯔꯦ꯫ ꯉꯥꯁꯦ ꯁꯥꯗꯟ ꯂꯩꯇꯕꯅꯤꯅ ꯌꯥꯅ ꯌꯥꯅ ꯄꯪꯁꯦꯝ ꯁꯦꯝꯃꯕꯅꯤ꯫ ꯉꯥꯁꯤꯗꯤ ꯉꯥ ꯃꯥꯟꯗꯦ, ꯃꯆꯨꯁꯦ ꯁꯥꯒ ꯃꯥꯜꯂꯦ, ꯃꯨꯁꯨ ꯃꯨꯔꯦ꯫ ꯄꯨꯛꯂꯥꯎꯕꯤ ꯃꯆꯨꯁꯦ꯫ ꯉꯥꯗꯤ ꯑꯍꯤꯡꯕ ꯄ꯭ꯔꯪ ꯄ꯭ꯔꯪ ꯆꯥꯎꯔ, ꯄ꯭ꯔꯪ ꯄ꯭ꯔꯪ ꯆꯣꯡꯕ ꯉꯥꯅꯦꯕꯀꯣ꯫ ꯑꯗꯨ ꯀꯩꯅꯣ ꯁꯦꯝꯃꯀꯥꯟꯗ ꯃꯨꯁꯨꯛ ꯃꯨꯕ ꯋꯥꯅꯤ꯫ ꯑꯗꯒꯤ ꯁꯤꯗꯅ ꯃꯅꯥ ꯃꯁꯤꯡ ꯁꯦꯝꯗꯔꯦ꯫ ꯑꯁ, ꯇꯈꯦꯜꯂꯩ ꯃꯅꯝꯁꯤꯗꯤ ꯉꯥꯎꯋꯦ ꯅꯨꯡꯁꯤꯕꯗ꯫ ꯌꯣꯡꯆꯥꯛꯀ ꯇꯈꯦꯜꯂꯩꯒ ꯇꯧꯔꯒ ꯑꯃ ꯏꯔꯣꯟꯗꯔꯒꯦ꯫ ꯈꯔ ꯏꯒꯅꯣꯔ ꯇꯧꯕꯤꯔꯣ꯫ ꯌꯥꯝ ꯆꯥꯏꯔꯦ꯫ ꯑꯁ, ꯃꯁꯥ ꯊꯣꯏꯁꯦ ꯐꯅꯦꯛꯀ ꯁꯦꯠꯂꯒ ꯌꯦꯡꯉꯣ꯫ ꯑꯁ, ꯃꯥꯁꯦ ꯚꯤꯗꯤꯑꯣ ꯀꯟꯅ ꯅꯝꯃꯤ ꯇꯧꯔꯤꯁꯦ꯫ ꯚꯤꯗꯤꯑꯣ ꯑꯅꯤ ꯌꯩꯈꯥꯏꯅꯔꯦ ꯇꯧꯔꯤꯁꯦ꯫ ꯃꯄꯥ ꯃꯆꯥ꯫ ꯃꯥꯒꯤ ꯐꯅꯦꯛꯁꯦ ꯚꯤꯗꯤꯑꯣꯗꯗꯤ ꯑꯣꯔꯦꯟꯖ ꯑꯣꯏꯔꯦ ꯀꯥꯏꯅꯁꯨ ꯍꯥꯏꯔꯤ꯫ ꯃꯥ ꯍꯥꯏꯖꯩꯔꯣ? ꯉꯁꯥꯏꯗꯩ ꯃꯥ ꯅꯝꯃꯤꯁꯦ꯫ ꯑꯗꯣ ꯁꯦ, ꯑꯩ ꯆꯅꯝ ꯀꯩꯀꯩ ꯑꯝꯇ ꯈꯣꯛꯈꯤꯒꯦ ꯃꯌꯥꯝ, ꯈꯤꯇꯪ ꯀꯩꯅꯣ ꯇꯧꯗ꯭ꯔꯗꯤ꯫ ꯍꯥꯏꯗꯤ ꯃꯥ ꯃꯇꯣꯝꯗꯅ ꯇꯧꯕꯗꯣ ꯌꯥꯗꯕꯅꯤꯅꯕ꯫ ꯃꯦꯗꯥꯝ꯫ ꯑꯣ, ꯂꯣꯏꯔꯛꯑꯅꯤ꯫ ꯃꯍꯤ ꯍꯥꯞꯄꯦ, ꯀꯨꯏꯅ ꯀꯩꯁꯨ ꯁꯧꯍꯟꯅꯨ꯫ ꯑꯁ, ꯈ꯭ꯋꯥꯡ ꯁꯤꯗꯔꯦ ꯑꯩ꯫ ꯈ꯭ꯋꯥꯡ ꯁꯤꯗꯔꯦ? ꯈꯨꯗꯥꯡ, ꯈꯨꯗꯥꯡ꯫ ꯆꯧꯀꯤ ꯑꯃ ꯄꯨꯔꯛꯎꯔꯣ? ꯈꯨꯗꯥꯡ ꯍꯥꯏꯕꯅꯤꯗ꯫ ꯑꯣ꯫ ꯑꯩ ꯈꯨꯗꯥꯡꯗꯤ ꯅꯟ ꯁ꯭ꯇꯣꯞꯇ ꯑꯣꯠꯄ ꯌꯥꯗꯦꯕ꯫ ꯃꯍꯤꯗꯨꯗꯤ ꯈꯔ ꯂꯥꯡꯖꯖꯅꯨ ꯉꯥꯔꯦꯟ ꯆꯥꯅꯕ꯫ ꯅꯠꯇꯦ, ꯍꯧꯖꯤꯛꯇ ꯃꯍꯤ ꯍꯥꯞꯇ ꯉꯥꯏꯔꯤꯌꯦ꯫ ꯑꯣꯀꯦ꯫ ꯃꯍꯤ ꯍꯥꯞꯄꯒ ꯀꯩꯁꯨ ꯌꯥꯝꯅ ꯀꯨꯏꯅ ꯁꯧꯍꯜꯂꯣꯏ꯫ ꯍꯥꯏꯗꯤ ꯉꯧꯕꯗ ꯃꯨꯟꯅ ꯉꯧꯔꯕꯅꯤꯅ꯫ ꯃꯌꯥꯝ, ꯁꯤꯒꯤ ꯉꯥꯀꯨꯞꯁꯦ ꯑꯩꯈꯣꯏ ꯌꯨꯝꯒꯤ ꯉꯥꯈꯥꯗꯣ ꯌꯥꯝ ꯃꯥꯟꯗ꯭ꯔꯥ? ꯈꯖꯤꯛ ꯈꯔꯥꯛ ꯅꯠꯇꯦ꯫ ꯑꯗꯨꯅꯅꯦ ꯑꯩꯅ ꯄꯋꯥ ꯑꯃ ꯂꯩꯔꯛꯏꯅꯦ, ꯂꯨꯄꯥ 50ꯒꯤ꯫ ꯑꯗꯣ ꯉꯁꯤꯗꯤ ꯍꯥꯏꯗꯤ ꯑꯃꯠꯇ ꯇꯣꯏꯗꯦ꯫ ꯐꯔꯦ, ꯑꯗꯨ ꯐꯔꯦ꯫ ꯍꯥꯏꯗꯤ ꯉꯥꯁꯨ ꯐ꯭ꯔꯦꯁ ꯑꯣꯏꯔꯦꯗꯅꯀꯣ꯫ ꯑꯗꯩ ꯃꯨꯕꯗꯨꯁꯨ ꯑꯝꯇ ꯃꯨꯈꯤꯗ꯭ꯔꯦ꯫ ꯍꯥꯏꯗꯤ ꯀꯩꯅꯣꯗꯣ꯫ ꯃꯩ ꯇꯥꯔꯦ ꯑꯩ ꯉꯁꯤꯒꯤ ꯊꯕꯛꯁꯦ꯫ ꯍꯥꯏꯗꯤ ꯂꯥꯏꯒꯤ ꯃꯊꯦꯜꯗꯣ ꯌꯥꯝꯗ꯭ꯔꯁꯨ ꯃꯆꯥ ꯈꯤꯇꯪ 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 ꯇꯧꯔꯛꯄꯒꯤꯅꯦ, ꯃꯇꯝꯗꯣ ꯆꯪꯉꯤꯅꯦꯕ꯫ ꯑꯗꯒꯤ ꯉꯟꯅ ꯀꯩꯅꯣ ꯇꯧꯕꯁꯨ ꯅꯠꯇꯦ, ꯍꯥꯏꯗꯤ ꯑꯌꯨꯛ ꯅꯨꯡꯊꯤꯟ ꯇꯧꯕꯁꯨ ꯅꯠꯇꯦ, ꯅꯨꯡꯗꯥꯡꯗꯗꯤꯀꯣ꯫ ꯂꯥꯏ ꯑꯃꯨꯛ ꯀꯠꯂꯦ꯫ ꯑꯗꯒꯤꯗꯤ ꯁꯨꯇꯤ ꯅꯨꯃꯤꯠ ꯑꯣꯏꯗꯤ ꯉꯟꯒꯗꯕ꯫ ꯉꯟꯇꯥꯅ ꯂꯩ ꯆꯠꯂꯒ꯫ ꯁꯤꯗ ꯀꯩꯀꯩ ꯂꯩꯔꯦ? ꯑꯝꯇ ꯎꯠꯊꯣꯔꯛꯎꯗꯅ꯫ ꯏꯔꯣꯝꯕ꯫ ꯑꯁ, ꯐꯩꯖꯥ ꯌꯣꯡꯆꯥꯛ꯫ ꯑꯁ, ꯐꯩꯖꯥꯗꯨ ꯎꯕꯗ ꯑꯩꯗꯤ ꯉꯥꯎꯈ꯭ꯔꯕꯅꯦ꯫ ꯆꯝꯐꯨꯠ, ꯉꯥ ꯑꯇꯥꯎꯕ, ꯑꯉꯧꯕ꯫ ꯂꯣꯏꯔꯦ, ꯁꯤ ꯈꯛꯇꯅꯤ꯫ ꯐꯩꯖꯥꯒꯨꯝꯕ ꯀꯔꯤꯒꯨꯝꯕ꯫ ꯃꯊꯦꯜ ꯃꯉꯥ ꯑꯣꯏꯔꯝꯒꯅꯤ꯫ ꯉꯥ ꯊꯣꯡꯕ ꯑꯃ꯫ ꯑꯗꯨꯁꯨ ꯌꯥꯝꯗ꯭ꯔꯒꯁꯨ, ꯍꯥꯏꯗꯤ ꯇꯣꯉꯥꯟ ꯇꯣꯉꯥꯟꯅ ꯑꯃꯃꯝꯇ ꯂꯣꯏꯅ ꯊꯣꯡꯉꯛꯄꯅꯤꯅꯀꯣ꯫ ꯁꯤꯁꯤꯅ ꯍꯣꯔꯦꯟ ꯁꯤꯂꯥꯅ ꯀꯣꯠꯂ ꯆꯥꯅꯕ꯫ ꯌꯥꯏꯉꯪꯁꯦ ꯃꯥꯗꯤ ꯍꯤꯡꯅ ꯀꯣꯠꯂꯒ ꯆꯥꯕ ꯌꯥꯝ ꯄꯥꯝꯃꯦꯕ꯫ ꯅꯪ ꯌꯥꯏꯉꯪꯁꯦ ꯀꯣꯠꯂ ꯆꯥꯗꯣꯏ ꯅꯠꯇ꯭ꯔꯣ ꯍꯣꯔꯦꯟ ꯆꯥꯛꯀ? ꯆꯈꯥꯎ ꯐꯩ꯫ ꯑꯌꯨꯛꯇ ꯑꯣꯏꯅ ꯒꯧ ꯒꯗ꯭ꯔꯣꯛ ꯒꯗ꯭ꯔꯣꯛ ꯁꯥꯏꯌꯣ꯫ ꯑꯗꯨꯒ ꯅꯃꯤꯠꯅ ꯅꯪ ꯎꯏꯁꯤꯜꯂ ꯀꯨꯠꯂ ꯌꯣꯠꯂꯣ꯫ ꯅꯠꯇꯦ꯫ ꯑꯩꯅ ꯅꯍꯥꯟꯃꯨꯛ ꯁꯤꯡ ꯆꯥꯕꯁꯦ, ꯃꯔꯛ ꯑꯃ ꯑꯩ ꯂꯣꯛ ꯌꯥꯝ ꯈꯨꯔꯝꯕꯗꯣ ꯈꯪꯕ꯭ꯔꯥ? ꯀꯤꯕꯨ ꯀꯤ ꯁꯨꯃꯥꯏꯅ ꯅꯛꯁꯜꯂ ꯌꯦꯡꯉꯗꯤ꯫ ꯍꯥꯏꯗꯤ, ꯂꯣꯛ ꯈꯨꯕꯗꯨꯗꯅꯦ, ꯁꯤꯡ ꯆꯥꯕ ꯐꯩꯌꯦꯅ ꯐꯦꯁꯕꯨꯛꯇ ꯊꯦꯡꯅ, ꯁꯤꯡꯁꯦ ꯍꯦꯛꯇ ꯀꯧ ꯀꯧ ꯆꯥꯏ꯫ ꯑꯩꯗꯤ ꯊꯨꯛ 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 ꯂꯥꯎꯔꯛꯏ꯫ ꯑꯗꯨꯃꯥꯏꯅ ꯇꯧꯅꯤ ꯑꯩꯅ ꯈꯪꯗꯕ ꯍꯥꯏꯇꯥꯔꯦ꯫ ꯑꯁ, ꯑꯗꯩ ꯑꯃꯨꯛ ꯍꯟꯅ ꯆꯥꯗ꯭ꯔꯦ꯫ ꯑꯩ ꯅꯥꯕꯒ ꯑꯝꯇ ꯊꯝꯅꯤꯡꯗꯦ꯫ ꯁꯤ ꯄꯥꯊꯔꯦ꯫ ꯂꯣꯏꯔꯛꯑꯅꯤ, ꯂꯣꯏꯔꯛꯑꯅꯤ, ꯇꯥꯃꯣ꯫ ꯑꯩꯗꯤ ꯀꯦꯛ ꯑꯃ ꯂꯣꯏꯔꯦ ꯆꯥꯕ꯫ ꯃꯄꯨꯝ꯫ ꯄꯨꯔꯥ ꯆꯥꯊꯣꯛꯈ꯭ꯔꯦ꯫ ꯍꯧꯖꯤꯛ ꯈꯔ ꯂꯦꯝꯍꯧꯕꯗꯣ ꯆꯥꯛ ꯂꯥꯝꯕ ꯑꯃꯨꯛ ꯆꯥꯊꯣꯛꯎꯔꯦ꯫ ꯉꯁꯥꯏ ꯅꯣꯏꯗꯤ ꯌꯥꯝ ꯆꯥꯒꯜꯂꯤꯀꯣ꯫ ꯉꯁꯥꯏ ꯄꯨꯡ 8ꯗ ꯆꯥꯛ ꯆꯥꯕꯅꯦ, ꯑꯗꯩ ꯀꯩꯝꯁꯨ ꯆꯥꯗꯅ꯫ ꯑꯗꯒꯤ ꯅꯪ ꯉꯁꯥꯏ ꯍꯩ ꯀꯩꯀꯩ ꯈꯔ ꯄꯤꯔꯛꯄꯗꯣ, ꯑꯋꯥꯊꯕꯤ ꯀꯩꯀꯩꯗꯣ ꯑꯝꯇ ꯆꯥꯗ꯭ꯔꯕꯅꯤ꯫ ꯃꯅꯝ ꯅꯝꯊꯤ꯫ ꯍꯣꯏ, ꯅꯪ ꯈꯔ ꯆꯥꯒꯟꯕꯒ꯫ ꯃꯌꯥꯝ ꯑꯩꯈꯣꯏ ꯂꯣꯏꯔꯛꯀꯗꯣꯔꯦ꯫ ꯃꯆꯥꯊꯣꯏꯗꯤ ꯉꯥꯏꯍꯥꯛꯇꯪ ꯍꯤꯞꯈ꯭ꯔꯦ꯫ ꯍꯣꯔꯦꯟ ꯍꯧꯗꯣꯛꯄꯤꯅꯕ ꯇꯨꯝꯖꯔꯁꯅꯨꯅ꯫ ꯊꯕꯛ ꯌꯥꯝꯃꯤ, ꯌꯥꯝꯅ ꯈ꯭ꯋꯥꯡ ꯅꯥꯔꯦ꯫ ꯃꯌꯥꯝ ꯚꯤꯗꯤꯑꯣꯁꯤ ꯌꯦꯡꯕꯗ ꯂꯥꯏꯔꯕꯒꯤ ꯆꯥꯛꯈꯨꯝꯅꯤ, ꯀꯥꯆꯤꯟ ꯀꯣꯌꯥ ꯌꯥꯝ ꯌꯦꯡꯕꯤꯒꯅꯨ꯫ ꯂꯥꯏꯔꯕꯒꯤ ꯆꯥꯛꯈꯨꯝꯁꯤ ꯀꯩꯗꯧꯔꯒꯦ? ꯂꯥꯏꯔꯕ ꯑꯩꯈꯣꯏꯅ ꯍꯦꯟꯅ ꯅꯨꯡꯉꯥꯏ꯫ ꯅꯠꯇꯦꯗ, ꯃꯁꯛ ꯀꯩꯅꯣ ꯇꯧꯔꯒ ꯑꯀꯥꯏ ꯑꯇꯣꯏ ꯐꯖꯗꯕꯁꯦ ꯌꯥꯝ ꯀꯟꯅ ꯌꯦꯡꯁꯤꯟꯕꯤꯔꯨꯅꯨ, ꯃꯤꯠ ꯅꯥꯅꯤ, ꯃꯤꯠ ꯁꯣꯛꯀꯅꯤ ꯍꯥꯏꯒꯦ ꯇꯧꯅꯤ꯫ ꯑꯩ ꯄꯣꯠ ꯆꯩꯁꯦ꯫ ꯅꯪ ꯑꯗꯨ ꯆꯥꯏꯕꯒꯤ ꯋꯥ ꯅꯠꯇꯦꯗ꯫ ꯁ꯭ꯋꯥꯏꯗ ꯂꯥꯏ, ꯍꯥꯏꯗꯤ ꯍꯥꯟꯅꯒꯤ ꯖꯒꯥꯗꯨꯗ ꯑꯝꯇ ꯊꯝꯒꯦ꯫ ꯀꯥꯆꯤꯟ ꯀꯣꯌꯥ ꯌꯥꯝ ꯀꯨꯞꯅ ꯌꯦꯡꯉꯒꯗꯤ ꯃꯤꯠ ꯁꯣꯛꯂꯛꯀꯅꯤ ꯍꯥꯏꯕꯅꯤꯗ, ꯑꯇꯩꯒꯤ ꯅꯠꯇꯦ꯫ ꯀꯩꯅꯣ ꯑꯗꯨꯅ? ꯕꯦꯁꯣꯟ ꯀꯩꯗꯧꯒꯦ ꯍꯥꯏꯅꯣ? ꯈꯤꯇꯪ꯫ ꯑꯣ, ꯃꯍꯤꯁꯤꯒꯤ꯫ ꯃꯌꯥꯝꯁꯤꯗꯅ ꯂꯥꯏꯒꯤ ꯑꯊꯣꯡꯕꯁꯦ ꯑꯃꯨꯛ ꯂꯥꯏ ꯀꯠꯅꯅꯕꯅ ꯁꯤꯗ ꯃꯥꯒꯤ ꯆꯥꯛꯂꯨꯛ ꯁꯦꯝꯃꯤ꯫ ꯃꯇꯨꯝꯁꯦ ꯐꯖꯕ ꯋꯥꯅꯤ꯫ ꯁꯤꯁꯦ ꯂꯥꯏꯗ ꯀꯠꯄꯁꯦ ꯍꯌꯦꯡ ꯑꯃꯨꯛ ꯆꯥꯕ ꯌꯥꯔꯝꯒꯅꯤ꯫ ꯆꯥꯗꯣꯏꯅꯦ꯫ ꯋꯥ꯫ ꯃꯌꯥꯝ ꯍꯧꯖꯤꯛꯅ ꯑꯃꯨꯛ ꯑꯊꯣꯡꯕ ꯀꯠꯂꯒ ꯈꯣꯏꯔꯝꯕꯒꯤꯅꯤ꯫ ꯑꯁꯤꯗ ꯍꯋꯥꯏꯇꯣꯟ, ꯁꯤ ꯌꯣꯡꯆꯥꯛ ꯏꯔꯣꯝꯕꯁꯤꯅꯦ, ꯐꯩꯖꯥꯒ ꯇꯧꯔ ꯂꯣꯟꯕꯁꯤꯃꯗꯤ ꯃꯩ ꯇꯥꯔꯦ꯫ ꯉꯁꯤꯒꯤ ꯇꯈꯦꯜꯂꯩ ꯃꯔꯨꯒ ꯍꯥꯞꯄꯗꯩꯗꯤ ꯃꯅꯝꯁꯦ ꯉꯥꯎꯔꯦ꯫ ꯁꯤꯗꯅ ꯉꯥ ꯊꯣꯡꯕ ꯂꯩꯔꯦ꯫ ꯃꯌꯥꯝ ꯄꯨꯛꯂꯥꯎꯕꯤ ꯊꯣꯡꯕꯅꯦ꯫ ꯉꯁꯤꯗꯤ ꯐꯪ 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 ꯆꯣꯡꯕ ꯄꯨꯛꯂꯥꯎꯕꯤꯅꯦ꯫ ꯂꯥꯏꯠ ꯃꯉꯥꯜꯁꯦ ꯐꯖꯗ꯭ꯔꯦ꯫ ꯁꯤꯅ ꯃꯔꯤꯡꯈꯥ ꯀꯥꯡꯍꯧ꯫ ꯁꯤꯅ ꯃꯀꯣꯛ ꯃꯔꯨ ꯉꯧꯕ꯫ ꯉꯥ ꯑꯇꯥꯎꯕ ꯃꯆꯥ ꯑꯃ ꯄꯥꯐꯣꯔꯗꯧꯅ ꯑꯩꯅ ꯄꯥꯅ ꯁꯣꯏꯕꯅꯤ꯫ ꯁꯤꯗꯅ ꯍꯥꯎꯕ꯭ꯔꯥ? ꯃꯍꯥꯎ ꯇꯣꯞ ꯇꯣꯞꯄꯦ꯫ ꯊꯨꯝ ꯀꯃꯥꯏꯅ ꯇꯧꯏ? ꯀꯟꯇꯛ ꯇꯥꯕ꯭ꯔꯥ? ꯑꯣ, ꯏꯔꯣꯝꯕꯁꯦ꯫ ꯍꯋꯥꯏ ꯇꯣꯟ ꯀꯣꯠꯂꯒ ꯁꯤꯅꯦꯕ ꯑꯩꯅ ꯌꯥꯝ ꯆꯥꯅꯤꯡꯉꯤꯁꯦ꯫ ꯍꯥꯎꯕ꯭ꯔꯥ? ꯏꯔꯣꯝꯕ ꯈꯨꯍꯥꯎ ꯑꯃ꯫ ꯉꯁꯤꯁꯦ ꯏꯃꯣꯏꯅꯨꯅ ꯆꯥꯜꯂꯦ, ꯊꯨꯝ ꯃꯣꯔꯣꯛ ꯆꯞ ꯆꯥꯍꯟꯕꯒꯤ꯫ ꯕ꯭ꯔꯣ, ꯑꯁꯦꯡꯕꯒꯤ ꯅꯠꯇꯕꯒꯤꯗ ꯍꯥꯏꯔꯛꯑꯣ꯫ ꯍꯥꯎꯋꯦꯕ꯫ ꯌꯥꯔꯕ? ꯌꯥꯍꯜꯂꯒꯦ ꯃꯌꯥꯝ꯫ ꯅꯨꯡꯉꯥꯏꯇ꯭ꯔꯣ?